ꯑꯁꯁꯂꯥꯃꯨ ꯑꯂꯥꯏꯀꯨꯝ ꯋꯔꯍꯃꯇꯨꯜꯂꯥꯍ꯫ ꯑꯜꯂꯥꯍꯅ ꯏꯟꯁꯥꯟ ꯃꯤꯑꯣꯏꯕ ꯑꯩꯈꯣꯏꯒꯤ ꯍꯛꯆꯥꯡꯗ ꯄꯥꯔꯠ ꯀꯌꯥꯃꯔꯨꯝ ꯑꯜꯂꯥꯍꯅ ꯄꯤꯅꯕꯤꯔꯤ꯫ ꯍꯥꯏꯔꯤꯕ ꯄꯥꯔꯠ ꯑꯁꯤꯒꯤ ꯃꯅꯨꯡꯗꯒꯤ ꯂꯩ, ꯂꯩꯇꯣꯜ ꯍꯥꯏꯔꯤꯕ ꯑꯁꯤꯁꯨ ꯄꯥꯔꯠ ꯑꯃꯅꯤ꯫ ꯏꯟꯁꯥꯟ ꯃꯤꯑꯣꯏꯕ ꯑꯩꯈꯣꯏꯅ ꯎꯕ ꯃꯇꯝꯗ, ꯌꯦꯡꯕ ꯃꯇꯝꯗ ꯀꯔꯤꯁꯨ ꯂꯩꯇꯅ ꯈꯟꯅꯕ ꯑꯗꯨꯝꯂꯕ ꯄꯥꯔꯠ, ꯁꯥ ꯃꯆꯦꯠ ꯑꯃꯗꯧꯅ ꯎꯕ ꯄꯥꯔꯠ ꯑꯃꯈꯛꯅꯤ ꯂꯩꯇꯣꯜ ꯍꯥꯏꯔꯤꯕꯁꯤ꯫ ꯂꯩꯇꯣꯜ ꯑꯁꯤꯒꯤ, ꯂꯩ ꯑꯁꯤꯒꯤ ꯖꯔꯤꯌꯥꯗꯒꯤ ꯑꯐꯕ ꯃꯤꯁꯤꯡꯒꯤꯗꯃꯛꯇꯗꯤ ꯑꯗꯨꯛꯀꯤ ꯃꯇꯤꯛ ꯐꯩ, ꯐꯠꯇꯕ ꯃꯤꯁꯤꯡꯒꯤꯗꯃꯛꯇꯗꯤ ꯑꯗꯨꯛꯀꯤ ꯃꯇꯤꯛ ꯐꯠꯇꯕ ꯑꯗꯨꯝꯂꯕ ꯄꯥꯔꯠ ꯑꯃꯅꯤ꯫ ꯑꯐꯕ ꯃꯤꯁꯤꯡꯒꯤꯗꯃꯛꯇꯗꯤ ꯂꯩꯇꯣꯜ ꯑꯁꯤꯒꯤ, ꯂꯩ ꯑꯁꯤꯒꯤ ꯖꯔꯤꯌꯥꯗꯒꯤ ꯑꯐꯕ ꯑꯃꯜ ꯀꯌꯥꯃꯔꯨꯝ ꯑꯃ ꯇꯧꯏ꯫ ꯀꯂꯤꯃꯥ ꯁꯣꯜꯂꯤ, ꯃꯨꯁꯜꯃꯥꯟ ꯑꯣꯏꯍꯜꯂꯤ, ꯖꯤꯀꯔ ꯇꯧꯏ, ꯇꯁꯕꯤ ꯇꯧꯏ, ꯇꯤꯂꯥꯋꯠ ꯇꯧꯏ꯫ ꯑꯁꯨꯝꯅ ꯑꯐꯕꯒꯤ ꯂꯥꯏꯟꯗ ꯑꯗꯨꯛꯀꯤ ꯃꯇꯤꯛ ꯀꯥꯟꯅꯕ ꯑꯗꯨꯝꯂꯕ ꯄꯥꯔꯠ ꯑꯃꯅꯤ꯫ ꯐꯠꯇꯕ ꯃꯤꯁꯤꯡꯒꯤꯗꯃꯛꯇꯗꯤ ꯑꯗꯨꯛꯀꯤ ꯃꯇꯤꯛ ꯐꯠꯇꯕ ꯑꯗꯨꯝꯂꯕ ꯄꯥꯔꯠ ꯑꯃꯅꯤ ꯂꯩꯇꯣꯜ ꯍꯥꯏꯔꯤꯕꯁꯤ꯫ ꯀꯌꯥꯃꯇꯤꯛ ꯐꯠꯇꯦ ꯍꯥꯏꯕ ꯃꯇꯝꯗ, ꯂꯩꯇꯣꯜ ꯑꯁꯤꯒꯤ ꯖꯔꯤꯌꯥꯗꯒꯤ ꯀꯥꯐꯤꯔ ꯑꯣꯏꯍꯜꯂꯤ ꯑꯃꯁꯨꯡ ꯒꯤꯕꯠ, ꯇꯣꯍꯃꯠ, ꯆꯤꯔꯣꯟ, ꯑꯃꯒ ꯑꯃꯒ ꯊꯤꯅꯅꯕ, ꯁꯨꯃꯥꯏꯅ ꯐꯠꯇꯕ ꯊꯕꯛ ꯊꯧꯔꯝ ꯈꯨꯗꯤꯡꯃꯛꯇ ꯐꯠꯇꯕ ꯃꯤꯁꯤꯡꯅꯗꯤ ꯐꯠꯇꯕ ꯑꯣꯏꯅ ꯁꯤꯖꯤꯟꯅꯔꯤ꯫ ꯍꯛꯆꯥꯡꯒꯤ ꯄꯥꯔꯠ ꯈꯨꯗꯤꯡꯃꯛꯁꯤ, ꯁꯤꯁꯤꯅ ꯅꯣꯡ ꯍꯦꯛ ꯉꯥꯜꯂꯛꯄꯒ ꯄꯤꯛꯆ ꯅꯣꯟꯖꯕꯒ ꯂꯣꯏꯅꯅ ꯂꯩꯇꯣꯜ ꯑꯁꯤꯗ, ꯂꯩ ꯑꯁꯤꯗ ꯍꯥꯏꯖꯩ, "ꯅꯍꯥꯛꯅ ꯆꯨꯝꯂꯕꯗꯤ ꯑꯩꯈꯣꯏꯁꯨ ꯆꯨꯝꯒꯅꯤ, ꯅꯍꯥꯛꯅ ꯆꯨꯝꯗ꯭ꯔꯕꯗꯤ ꯑꯩꯈꯣꯏ ꯑꯋꯥꯐꯝꯗ ꯇꯥꯒꯅꯤ" ꯍꯥꯏꯅ ꯅꯨꯃꯤꯠꯀꯤ ꯅꯣꯡ ꯍꯦꯛ ꯉꯥꯜꯂꯛꯄꯒ ꯄꯤꯛꯆ ꯅꯣꯟꯖꯕꯒ ꯂꯣꯏꯅꯅ ꯍꯥꯏꯖꯩ꯫ ꯀꯔꯤ ꯃꯔꯝꯒꯤ ꯍꯥꯏꯖꯔꯤꯕ? ꯆꯤꯜ ꯑꯃꯁꯨꯡ ꯂꯩꯇꯣꯜ ꯑꯁꯤꯅ ꯆꯤꯟ ꯊꯤꯕ, ꯐꯠꯇꯕ ꯉꯥꯡꯂꯨꯔꯦ, ꯑꯗꯨ ꯑꯣꯏꯕ ꯇꯥꯔꯒꯗꯤ ꯑꯋꯥꯐꯝꯗ ꯇꯥꯒꯗꯧꯔꯤꯕ ꯑꯁꯤꯗꯤ ꯍꯛꯆꯥꯡꯒꯤ ꯄꯥꯔꯠ ꯑꯇꯣꯞꯄꯁꯤꯡꯁꯤꯗꯅꯦꯕ꯫ ꯑꯗꯨꯅ ꯃꯔꯝ ꯑꯣꯏꯔꯒ ꯅꯨꯃꯤꯠꯀꯤ ꯍꯥꯏꯖꯔꯤꯕꯅꯤ꯫ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯁꯍꯥꯕꯥꯏ ꯀꯤꯔꯥꯝ ꯔꯗꯤꯌꯜꯂꯥꯍꯨ ꯇꯥꯂꯥ ꯑꯟꯍꯨꯝꯗ ꯃꯍꯥꯛꯀꯤ ꯂꯩꯇꯣꯟ ꯃꯨꯕꯥꯔꯛ ꯑꯗꯨ ꯄꯥꯏꯈꯠꯂꯒ ꯍꯥꯏꯗꯣꯛꯄꯤꯔꯝꯃꯤ, ꯂꯩꯇꯣꯜ ꯑꯁꯤꯗꯒꯤ, ꯂꯩ ꯑꯁꯤꯗꯒꯤ ꯍꯦꯟꯅ ꯁꯥꯊꯤꯕ ꯑꯇꯣꯞꯄ ꯄꯥꯔꯠ ꯑꯃꯐꯥꯎ ꯂꯩꯇꯦ ꯍꯥꯏꯅ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯍꯥꯏꯗꯣꯛꯄꯤꯔꯝꯃꯤ꯫ ꯃꯇꯝ ꯑꯗꯨꯗ ꯁꯍꯥꯕꯥ ꯎꯛꯕꯥ ꯕꯤꯟ ꯑꯥꯃꯤꯔ ꯔꯗꯤꯌꯜꯂꯥꯍꯨ ꯇꯥꯂꯥ ꯑꯟꯍꯨꯅ ꯍꯪꯒꯠꯆꯩ, "ꯌꯥ ꯔꯁꯨꯂꯜꯂꯥꯍ, ꯃꯟ ꯅꯖꯥꯇꯨ? ꯑꯗꯨꯛꯀꯤ ꯃꯇꯤꯛ ꯁꯥꯊꯤ ꯍꯥꯏꯔꯤꯕ ꯄꯥꯔꯠ ꯑꯁꯤꯗꯒꯤ ꯃꯇꯧ ꯀꯔꯝꯅ ꯑꯩꯈꯣꯏ ꯍꯤꯡꯒꯗꯕꯅꯣ?" ꯍꯥꯏꯅ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯗ ꯁꯍꯥꯕꯥ ꯑꯁꯤꯅ ꯍꯪꯉꯤ꯫ ꯃꯇꯝ ꯑꯗꯨꯗ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯄꯥꯎꯈꯨꯝ ꯄꯤꯔꯝꯃꯤ, "أمسك عليك لسانك", ꯅꯍꯥꯛꯀꯤ ꯅꯆꯤꯜ, ꯅꯍꯥꯛꯀꯤ ꯂꯩꯇꯣꯟ ꯑꯗꯣ ꯊꯤꯡꯖꯤꯜꯂꯒ ꯊꯝꯃꯣ, ꯍꯥꯏꯕꯗꯤ ꯒꯨꯅꯥꯒꯤ ꯊꯕꯛ ꯊꯧꯔꯝꯗ ꯉꯥꯡꯒꯅꯨ, ꯍꯥꯏꯗꯣꯛꯀꯅꯨ, ꯑꯃꯁꯨꯡ ꯅꯦꯀꯤꯒꯤ ꯁꯋꯥꯕꯀꯤ ꯊꯕꯛ ꯊꯧꯔꯝ ꯈꯨꯗꯤꯡꯃꯛꯇ ꯁꯤꯖꯤꯟꯅꯧ ꯍꯥꯏꯕꯅꯤ꯫ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯅꯣꯡꯃ ꯅꯨꯃꯤꯠ ꯑꯃꯁꯨ ꯁꯍꯥꯕꯥꯏ ꯀꯤꯔꯥꯝ ꯔꯗꯤꯌꯜꯂꯥꯍꯨ ꯇꯥꯂꯥ ꯑꯟꯍꯨꯝꯗ ꯋꯥꯐꯝ ꯊꯝꯃꯝꯃꯤ꯫ ꯃꯇꯝ ꯑꯗꯨ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯍꯪꯉꯤ ꯁꯍꯥꯕꯥꯏ ꯀꯤꯔꯥꯝ ꯔꯗꯤꯌꯜꯂꯥꯍꯨ ꯇꯥꯂꯥ ꯑꯟꯍꯨꯝꯗ, "ꯅꯈꯣꯏ ꯈꯪꯕ꯭ꯔꯥ ꯖꯟꯅꯠꯇ ꯆꯠꯀꯗꯧꯔꯤꯕꯁꯤ ꯃꯤꯑꯣꯏꯕꯅ ꯀꯔꯤ ꯃꯔꯝꯗꯒꯤ ꯈ꯭ꯋꯥꯏꯗꯒꯤ ꯍꯦꯟꯅ ꯖꯟꯅꯠꯇ ꯆꯪꯒꯗꯧꯔꯤꯕꯅꯣ?" ꯍꯥꯏꯅ ꯍꯪꯕ ꯃꯇꯝꯗ ꯁꯍꯥꯕꯥꯏ ꯀꯤꯔꯥꯝ ꯔꯗꯤꯌꯜꯂꯥꯍꯨ ꯇꯥꯂꯥ ꯑꯟꯍꯨꯝꯅ ꯄꯥꯎꯈꯨꯝ ꯄꯤꯔꯝꯗꯦ, ꯇꯨꯃꯤꯟꯅ ꯂꯩꯔꯝꯃꯤ꯫ ꯃꯇꯝ ꯑꯗꯨ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝ ꯃꯁꯥꯃꯛꯅ ꯑꯃꯨꯛꯀ ꯄꯥꯎꯈꯨꯝ ꯄꯤꯔꯛꯏ, ꯍꯥꯏꯗꯣꯛꯄꯤꯔꯝꯃꯤ, "تقوى الله وحسن الخلق", ꯇꯛꯋꯥ ꯏꯈꯇꯤꯌꯥꯔ ꯇꯧꯔꯤꯕ ꯑꯃꯁꯨꯡ ꯂꯝꯆꯠ ꯁꯥꯖꯠ ꯐꯖꯕ ꯃꯤꯑꯣꯏ ꯃꯈꯜ ꯑꯅꯤ ꯑꯁꯤꯅ ꯈ꯭ꯋꯥꯏꯗꯒꯤ ꯍꯦꯟꯅ ꯖꯟꯅꯠꯇ ꯆꯪꯒꯅꯤ ꯍꯥꯏꯅ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯍꯥꯏꯗꯣꯛꯄꯤꯔꯝꯃꯤ꯫ ꯇꯛꯋꯥ ꯍꯥꯏꯕꯗꯤ ꯑꯜꯂꯥꯍꯕꯨ ꯀꯤꯕ, ꯃꯍꯥꯛꯀꯤ ꯊꯃꯣꯏꯗ ꯆꯞ ꯆꯥꯅ ꯊꯥꯖꯕ ꯂꯩꯔꯤꯕ, ꯑꯜꯂꯥꯍꯒꯤ ꯑꯀꯤꯕ ꯐꯥꯎꯔꯤꯕ, ꯑꯃꯁꯨꯡ ꯅꯦꯀꯤ ꯁꯋꯥꯕꯀꯤ ꯊꯕꯛꯁꯤꯡ ꯇꯧꯔꯤꯕ, ꯒꯨꯅꯥꯒꯤ ꯊꯕꯛꯇꯒꯤ ꯉꯥꯛꯂꯤꯕ, ꯑꯗꯨꯕꯨ ꯇꯛꯋꯥ ꯍꯥꯏꯅ ꯈꯪꯅꯩ꯫ ꯂꯝꯆꯠ ꯐꯖꯕ ꯍꯥꯏꯕꯗꯤ ꯑꯩꯒꯤ ꯏꯊꯛ ꯊꯣꯡꯕꯗ ꯏꯖꯠ ꯇꯧꯔꯤꯕ ꯑꯃꯁꯨꯡ ꯑꯩꯒꯤ ꯏꯈꯥ ꯇꯥꯕꯁꯤꯡꯕꯨ ꯅꯨꯡꯁꯤꯕ ꯎꯠꯂꯤꯕ, ꯃꯤꯅꯨꯡꯁꯤ ꯎꯠꯂꯤꯕ, ꯑꯃꯁꯨꯡ ꯑꯩꯒꯤ ꯏꯄꯥ, ꯏꯃꯥ, ꯏꯆꯤꯜ ꯏꯅꯥꯎ ꯈꯨꯗꯤꯡꯃꯛꯇ ꯆꯠꯀꯗꯕ ꯂꯝꯆꯠ ꯈꯪꯅ ꯐꯖꯅ ꯆꯠꯂꯤꯕ ꯑꯗꯨꯕꯨ ꯂꯝꯆꯠ ꯐꯖꯕ ꯀꯧꯏ꯫ ꯃꯨꯍꯝꯃꯗ ꯁꯜꯂꯜꯂꯥꯍꯨ ꯑꯂꯩꯍꯤ ꯋꯁꯜꯂꯝꯅ ꯑꯃꯨꯛꯀ ꯍꯪꯉꯤ, ꯃꯤꯑꯣꯏꯕꯁꯤꯡꯅ ꯈ꯭ꯋꯥꯏꯗꯒꯤ ꯖꯍꯟꯅꯝꯗ ꯆꯠꯀꯗꯧꯔꯤꯕꯁꯤ ꯀꯔꯤ ꯃꯔꯝꯗꯒꯤꯅꯣ ꯍꯥꯏꯅ ꯍꯪꯕ ꯃꯇꯝꯗ, ꯃꯇꯝ ꯑꯗꯨꯁꯨ ꯁꯍꯥꯕꯥꯏ ꯀꯤꯔꯥꯝ ꯔꯗꯤꯌꯜꯂꯥꯍꯨ ꯇꯥꯂꯥ ꯑꯟꯍꯨꯝ ꯀꯔꯤꯝꯇ ꯄꯥꯎꯈꯨꯝ ꯄꯤꯔꯝꯗꯦ꯫ ꯃꯁꯥ ꯃꯊꯟꯇ ꯑꯃꯨꯛꯀ ꯄꯥꯎꯈꯨꯝ ꯄꯤꯔꯒ ꯁꯍꯥꯕꯥꯏ ꯀꯤꯔꯥꯝꯁꯤꯡꯗ ꯍꯥꯏꯗꯣꯛꯄꯤꯔꯝꯃꯤ, "الأجوفان الفم والفرج", ꯂꯩꯇꯣꯟ, ꯂꯩ ꯑꯃꯁꯨꯡ ꯁꯔꯝꯒ, ꯍꯥꯏꯕꯗꯤ ꯐꯩꯒꯜ ꯑꯅꯤꯒꯤ ꯃꯔꯛ ꯑꯁꯤꯒꯤ ꯃꯔꯝꯗꯒꯤ ꯈ꯭ꯋꯥꯏꯗꯒꯤ ꯃꯤꯑꯣꯏꯕꯁꯤꯡꯅ ꯖꯍꯟꯅꯝꯗ ꯆꯠꯀꯗꯧꯔꯤ ꯍꯥꯏꯅ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯁꯍꯥꯕꯥꯏ ꯀꯤꯔꯥꯝ ꯔꯗꯤꯌꯜꯂꯥꯍꯨ ꯇꯥꯂꯥ ꯑꯟꯍꯨꯝꯗ ꯍꯥꯏꯗꯣꯛꯄꯤꯔꯝꯃꯤ꯫ ꯃꯔꯝꯗꯤ ꯏꯟꯁꯥꯟ ꯃꯤꯑꯣꯏꯕ ꯑꯩꯈꯣꯏꯅ ꯈ꯭ꯋꯥꯏꯗꯒꯤ ꯒꯨꯅꯥ ꯇꯧꯅꯔꯤꯕ, ꯒꯨꯅꯥ ꯇꯧꯔꯤꯕꯁꯤ ꯆꯤꯜ, ꯍꯥꯏꯗꯤ ꯂꯩ ꯑꯃꯁꯨꯡ ꯐꯩꯒꯜ ꯑꯅꯤꯒꯤ ꯃꯔꯛ ꯑꯁꯤ, ꯑꯁꯤꯒꯤ ꯃꯔꯝꯗꯒꯤꯅ ꯈ꯭ꯋꯥꯏꯗꯒꯤ ꯍꯦꯟꯅ ꯃꯤꯑꯣꯏꯕꯁꯤꯡꯁꯤꯅ ꯒꯨꯅꯥ ꯇꯧꯅꯩꯌꯦꯕ꯫ ꯑꯗꯨꯅ ꯃꯔꯝ ꯑꯣꯏꯔꯒ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯍꯥꯏꯗꯣꯛꯄꯤꯔꯝꯕꯅꯦꯕ꯫ ꯃꯨꯑꯥꯖ ꯕꯤꯟ ꯖꯕꯜ ꯔꯗꯤꯌꯜꯂꯥꯍꯨ ꯇꯥꯂꯥ ꯑꯟꯍꯨ, ꯃꯍꯥꯛꯅ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯗ ꯍꯪꯉꯤ, "ꯌꯥ ꯔꯁꯨꯂꯜꯂꯥꯍ, ꯑꯩꯉꯣꯟꯗ ꯑꯗꯨꯝꯂꯕ ꯑꯃꯜ ꯑꯃꯈꯛ ꯇꯥꯛꯄꯤꯌꯨ, ꯑꯩꯕꯨ ꯖꯟꯅꯠꯇ ꯄꯨꯒꯗꯕ, ꯖꯍꯟꯅꯝꯗꯒꯤ ꯀꯟꯕꯤꯒꯗꯕ ꯑꯗꯨꯝꯂꯕ ꯑꯃꯜ ꯑꯃ ꯇꯥꯛꯄꯤꯌꯨ" ꯍꯥꯏꯅ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯗ ꯍꯪꯕ ꯃꯇꯝꯗ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝ ꯇꯥꯛꯊꯣꯛꯄꯤꯔꯝꯃꯤ, "ꯑꯜꯂꯥꯍꯒꯤ ꯏꯕꯥꯗꯠ ꯇꯧ, ꯑꯜꯂꯥꯍꯒ ꯃꯥꯟꯅꯕ ꯑꯃꯐꯥꯎ ꯊꯝꯒꯅꯨ, ꯅꯃꯥꯖ ꯁꯣꯜꯂꯨ, ꯖꯀꯥꯠ ꯄꯤꯌꯨ, ꯖꯀꯥꯠ ꯐꯔꯖ ꯑꯣꯏꯕ ꯇꯥꯔꯒꯗꯤ, ꯔꯝꯖꯥꯅꯨꯜ ꯃꯨꯕꯥꯔꯛꯀꯤ ꯔꯣꯖꯥ ꯍꯦꯜꯂꯨ, ꯕꯩꯇꯨꯜꯂꯥꯍꯒꯤ ꯍꯖ ꯐꯔꯖ ꯑꯣꯏꯕ ꯇꯥꯔꯒꯗꯤ ꯍꯖ ꯇꯧ" ꯍꯥꯏꯅ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯃꯨꯑꯥꯖ ꯕꯤꯟ ꯖꯕꯜ ꯔꯗꯤꯌꯜꯂꯥꯍꯨ ꯇꯥꯂꯥ ꯑꯟꯍꯨꯗ ꯇꯥꯛꯊꯣꯛꯄꯤꯔꯝꯃꯤ꯫ ꯑꯃꯁꯨꯡ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯇꯥꯛꯊꯣꯛꯄꯤꯔꯝꯃꯤ, ꯍꯥꯏꯗꯣꯛꯄꯤꯔꯝꯃꯤ, "ꯔꯣꯖꯥ ꯍꯥꯏꯕꯁꯤ ꯑꯩꯒꯤ ꯆꯨꯡꯒꯣꯏꯅꯤ, ꯁꯗꯀꯥ ꯍꯥꯏꯕꯁꯤ ꯑꯩꯉꯣꯟꯗ ꯂꯥꯛꯀꯗꯕ ꯑꯋꯥ ꯑꯅꯥ ꯈꯨꯗꯤꯡꯃꯛꯇꯒꯤ ꯑꯜꯂꯥꯍꯅ ꯀꯥꯏꯊꯣꯛꯄꯤꯒꯅꯤ꯫ ꯑꯍꯤꯡꯗ ꯅꯃꯥꯖ ꯁꯣꯟꯕ, ꯍꯥꯏꯕꯗꯤ ꯇꯍꯖꯨꯗ ꯅꯃꯥꯖ ꯁꯣꯟꯕ ꯑꯁꯤꯅ ꯏꯟꯁꯥꯟ ꯃꯤꯑꯣꯏꯕꯒꯤ ꯒꯨꯅꯥ ꯀꯣꯛꯊꯣꯛꯄꯤ, ꯀꯌꯥꯃꯇꯤꯛ ꯀꯣꯛꯊꯣꯛꯄꯤ" ꯍꯥꯏꯕ ꯃꯇꯝꯗ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯄ꯭ꯔꯃꯥꯟ ꯑꯃ ꯄꯤꯔꯝꯃꯤ, "ꯃꯩ ꯆꯥꯛꯄ ꯃꯇꯝꯗ ꯏꯁꯤꯡ ꯍꯩꯖꯤꯜꯂꯒ ꯃꯨꯊꯠꯂꯤꯕ ꯑꯗꯨꯒꯨꯝꯅ ꯑꯩꯒꯤ ꯒꯨꯅꯥꯁꯤꯡ ꯑꯗꯨꯁꯨ ꯑꯍꯤꯡꯗ ꯏꯊꯟꯈꯛ ꯇꯍꯖꯨꯗ ꯅꯃꯥꯖ ꯁꯣꯟꯕ ꯑꯁꯤꯅ ꯑꯩꯒꯤ ꯒꯨꯅꯥꯁꯤꯡ ꯀꯣꯛꯊꯣꯛꯄꯤꯒꯅꯤ" ꯍꯥꯏꯅ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯃꯨꯑꯥꯖ ꯕꯤꯟ ꯖꯕꯜ ꯔꯗꯤꯌꯜꯂꯥꯍꯨ ꯇꯥꯂꯥ ꯑꯟꯍꯨꯗ ꯇꯥꯛꯊꯣꯛꯄꯤꯔꯝꯃꯤ꯫ ꯑꯗꯣ ꯃꯨꯁꯜꯃꯥꯟ ꯑꯁꯦꯡꯕ ꯑꯃ ꯑꯣꯏꯕ ꯇꯥꯔꯒꯗꯤ ꯑꯩꯒꯤ ꯈꯨꯠ ꯈꯣꯡꯗꯒꯤ ꯑꯇꯣꯞꯄ ꯃꯨꯁꯜꯃꯥꯟ ꯑꯃꯗ ꯑꯋꯥꯕ ꯄꯤꯔꯣꯏ, ꯑꯃꯁꯨꯡ ꯈꯨꯠ ꯈꯣꯡꯇ ꯅꯠꯇꯅ ꯑꯩꯒꯤ ꯆꯤꯜ ꯑꯁꯤꯒꯤ, ꯑꯩꯒꯤ ꯂꯩ ꯑꯁꯤꯒꯤ ꯖꯔꯤꯌꯥꯗꯒꯤ ꯃꯨꯁꯜꯃꯥꯟ ꯑꯃꯗ ꯑꯋꯥꯕ ꯄꯤꯔꯣꯏ, ꯑꯁꯦꯡꯕ ꯄꯛꯀꯥ ꯃꯨꯁꯜꯃꯥꯟ ꯑꯣꯏꯕ ꯇꯥꯔꯒꯗꯤ꯫ ꯍꯗꯤꯁꯇ ꯂꯥꯛꯏ, "المسلم من سلم المسلمون من لسانه ويده." ꯃꯨꯁꯜꯃꯥꯟ ꯑꯁꯦꯡꯕ ꯍꯥꯏꯕꯗꯤ ꯀꯗꯥꯏꯕꯨ ꯀꯧꯏ? ꯃꯍꯥꯛꯀꯤ ꯂꯩꯗꯒꯤ, ꯂꯩꯇꯣꯟ ꯑꯁꯤꯒꯤ ꯖꯔꯤꯌꯥꯗꯒꯤ ꯑꯃꯁꯨꯡ ꯃꯍꯥꯛꯀꯤ ꯈꯨꯠꯀꯤ ꯖꯔꯤꯌꯥꯗꯒꯤ ꯑꯇꯣꯞꯄ ꯃꯨꯁꯜꯃꯥꯟ ꯑꯃꯗ ꯑꯋꯥꯕ ꯄꯤꯗ꯭ꯔꯤꯕ, ꯑꯋꯥꯕ ꯊꯨꯡꯍꯟꯗ꯭ꯔꯤꯕ ꯃꯍꯥꯛꯀꯤ ꯃꯔꯝꯗꯒꯤ ꯑꯗꯨꯕꯨ ꯃꯨꯁꯜꯃꯥꯟ ꯑꯁꯦꯡꯕ ꯀꯧꯏ꯫ ꯑꯗꯨꯅ ꯑꯩꯈꯣꯏ ꯈꯨꯗꯤꯡꯃꯛꯁꯨ ꯑꯩꯒꯤ ꯆꯤꯜ ꯑꯁꯤꯗꯒꯤ ꯃꯨꯁꯜꯃꯥꯟ ꯑꯃꯒꯤ ꯊꯃꯣꯏ ꯀꯥꯏꯒꯗꯕ ꯋꯥꯍꯩ ꯋꯥꯇꯥ ꯍꯥꯏꯗꯕ ꯑꯃꯁꯨꯡ ꯑꯐꯕ ꯊꯕꯛ ꯊꯧꯔꯝ, ꯑꯐꯕ ꯃꯔꯝꯗꯈꯛ ꯑꯩꯒꯤ ꯆꯤꯟ ꯂꯩ ꯑꯁꯤ ꯁꯤꯖꯤꯟꯅꯕ ꯉꯝꯕꯒꯤ ꯄꯥꯡꯒꯜ ꯑꯜꯂꯥꯍꯅ ꯄꯤꯅꯕꯤꯕ ꯑꯣꯏꯁꯅꯨ, ꯑꯃꯁꯨꯡ ꯐꯠꯇꯕ ꯊꯕꯛ ꯊꯧꯔꯝ ꯈꯨꯗꯤꯡꯃꯛꯇꯒꯤ ꯉꯥꯛꯅ ꯆꯠꯄ, ꯑꯩꯒꯤ ꯆꯤꯟ ꯂꯩ ꯑꯁꯦ ꯒꯨꯅꯥꯒꯤ ꯑꯣꯏꯒꯗꯕ ꯋꯥꯍꯩ ꯋꯥꯇꯥ ꯍꯥꯏꯒꯗꯕꯗꯒꯤ ꯃꯥꯟꯅꯕꯗꯒꯤ ꯑꯜꯂꯥꯍꯅ ꯉꯥꯛꯂꯒ ꯆꯠꯄ ꯉꯝꯕꯒꯤ ꯑꯩꯈꯣꯏ ꯅꯈꯣꯏ ꯈꯨꯗꯤꯡꯃꯛ ꯇꯧꯐꯤꯛ ꯄꯤꯅꯕꯤꯕ ꯑꯣꯏꯁꯅꯨ꯫ وما علينا إلا البلاغ.